लाइब्रेरी कांग्रेस भवन मणिपुर लेरे कंगला ꯃꯃꯥꯡ ꯉꯁꯤ ꯊꯕꯛ ꯈꯔ ꯀꯣꯝꯕꯅꯤꯅ ꯂꯥꯏꯚ ꯃꯇꯝꯗ ꯀꯪꯂꯥꯗ ꯑꯃꯨꯛ ꯆꯪꯉꯨꯔꯦ ꯀꯪꯂꯥꯒꯤꯁꯨ ꯂꯥꯏꯚ ꯊꯥꯖꯔꯒꯦ ꯂꯥꯟꯊꯣꯛꯄꯒꯤꯁꯦ ꯇ꯭ꯔꯥꯐꯤꯛꯁꯦ ꯐꯖꯅ ꯆꯤꯟꯕ ꯌꯥꯅꯤ ꯇ꯭ꯔꯥꯐꯤꯛ ꯄꯣꯏꯟꯠꯁꯦ ꯃꯌꯥꯏ ꯃꯤꯁꯤꯡꯁꯦ ꯂꯝꯕꯤ ꯑꯃ ꯊꯥꯅꯗꯕꯤꯅꯤ ꯁꯤ ꯐ꯭ꯂꯥꯏꯑꯣꯚꯔꯗꯩ ꯂꯥꯟꯊꯣꯛꯇꯧꯔꯦ ꯈꯜꯂꯦ ꯆꯤꯜꯂꯦ ꯁꯤ ꯃꯐꯝ ꯌꯦꯡꯉꯣ ꯄꯩꯁꯥ ꯁꯒꯥꯏꯕ ꯂꯧꯕꯗꯣ ꯈꯨꯕꯥꯛ ꯃꯔꯤ ꯌꯦꯡꯕ ꯈꯨꯃꯣꯠꯁꯦ ꯃꯌꯨꯡ ꯍꯥꯟꯖꯜꯂꯦ ꯃꯥꯅ ꯃꯅꯤꯄꯨꯔꯗꯁꯨ ꯏꯁꯥ ꯅꯤꯡꯕ ꯃꯤ ꯊꯣꯛꯂꯛꯑꯦꯅꯦ ꯒꯣꯕꯔꯅꯔ ꯔꯣꯗ ꯍꯥꯏꯗꯨꯁꯨ ꯌꯦꯡꯉꯣ ꯂꯥꯛꯑꯣ ꯌꯥꯎꯗꯦ ꯐꯣꯟ ꯍꯜꯂꯛꯄꯗ ꯄꯤꯒꯦ ꯐ꯭ꯂꯥꯏꯑꯣꯚꯔ ꯁꯤꯒꯤ ꯂꯤꯞꯁꯨ ꯍꯥꯞ ꯃꯥꯜꯂꯦ ꯂꯤꯞꯁꯤꯗꯤ ꯌꯥꯗ꯭ꯔꯥ ꯈꯪꯗꯦ ꯁꯤ ꯂꯤꯞ ꯌꯥꯎ ꯃꯥꯜꯂꯦ ꯂꯤꯞ ꯌꯥꯗꯦ ꯁꯤꯅ ꯀꯩꯗꯧ ꯌꯥꯅꯤ ꯁꯦ ꯐꯝꯃꯒ ꯐꯖꯔꯦꯍꯦ ꯁꯤ ꯃꯐꯝꯁꯦ ꯐꯖꯅ ꯃꯣꯠꯂꯦ Kangla view Puti mazak ni yang jauh lah ufang jauh kira mani Lere Kangla ha kari lere na mana dari traffic se phajana jam ho gaya Kangla dum jam kon du lere watching ini macam ni je kayak lah kum lah किसले फोटो किसले अच्छे खुमो दी से मुझे से खुमो से फजतरा पैसा दे सरकार था भैया तो मोले से कोई ना मोलन बने सरकार ने साल साबित लिप से मोलन बदे कोई ना मोलन बने सरकार ने पैसा था सार अपने कंगला की पात सीधे मोबाइल तागड़ी तुम मांगे रहे ही दिया मोली खुमो से Kangla Gate sang se đi cùng ra ha just relax đi sang ra à Kangla đi nga đi lên rồi em có bộ lấy ra cái thà ra kì có đây là đâu lắc kì Kangla hàng đó không gì Siga sunu pi man lai thar lai masak tula ro oh comment yang mo madam sangau tre sorry comment su pa jara chak chadri sak reveal to ya tri hoje
ꯁꯛ ꯀꯣꯟꯅ ꯎꯠꯀꯦ ꯕ꯭ꯔꯗꯔ ꯀꯗꯥꯏ ꯂꯩꯔꯤꯅꯣ ꯀꯪꯂꯥꯗ ꯂꯩꯔꯤꯅꯦ ꯑꯥꯏꯠꯃꯦꯟ ꯋꯥꯏꯖꯝ ꯁꯅꯥꯖꯥꯎꯕ ꯃꯩꯇꯩ ꯃꯊꯣꯡ ꯆꯥꯗꯅ ꯃꯤ ꯌꯥꯝ ꯂꯩ ꯀꯗꯥꯏꯗꯅꯣ ꯁꯛ ꯎꯠꯂꯛꯑꯣ ꯀꯣꯟꯅ ꯎꯠꯀꯦ ꯁꯛꯇꯤ ꯑꯁ ꯀꯤꯍꯣꯡ ꯂꯩꯔꯝꯃꯦ ꯂꯝꯕꯤ ꯃꯄꯥꯟꯁꯤꯗ ꯐꯝꯃꯗꯤ ꯐꯤꯗꯣ ꯐꯖꯅ ꯀꯗꯥꯏꯗꯅꯣ ꯁꯦꯠꯂꯨꯗꯅ ꯁꯤ ꯃꯐꯝꯁꯦ ꯈꯔ ꯖꯨꯒꯣꯠ ꯆꯥꯗꯕ ꯃꯥꯜꯂꯤꯗ ꯃꯤ ꯂꯩꯔꯤꯁꯤꯡ ꯁꯤ ꯃꯐꯝꯁꯤꯒꯤ ꯑꯣꯏꯔꯝꯒꯅꯤ ꯉꯥ ꯈꯔ ꯂꯩ ꯀꯪꯂꯥꯗ ꯆꯪꯉꯨꯔꯦ ꯇꯤꯀꯦꯠ ꯀꯥꯎꯟꯇꯔꯁꯤ ꯊꯤꯡꯕ ꯀꯩꯅꯣ ꯇꯧꯔꯦ ꯀ꯭ꯂꯣꯖ ꯍꯥꯏꯌꯦ ꯀꯪꯂꯥꯗꯤ ꯀ꯭ꯂꯣꯖ ꯍꯥꯏꯅ ꯊꯥꯏ ꯀꯪꯂꯥ ꯆꯪꯉꯨꯏꯗꯣ ꯀ꯭ꯂꯣꯖ ꯍꯥꯏꯅ ꯊꯥ ꯂꯩꯔꯝꯃꯦ ꯀꯥꯎꯟꯇꯔ ꯍꯥꯡꯗꯦ ꯀ꯭ꯂꯣꯖ ꯂꯩꯔꯝꯅꯤꯅ ꯑꯗꯨꯅꯅꯤ ꯍꯪꯒꯦ ꯉꯁꯤ ꯍꯥꯡꯕ ꯃꯟꯗꯦ ꯍꯪꯗꯦ ꯃꯟꯗꯦ ꯀꯌꯥ ꯃꯤ ꯀꯌꯥ ꯃꯟꯗꯦ ꯈꯨꯗꯤꯡꯃꯛ ꯍꯥꯡꯗꯦ ꯑꯇꯩ ꯂꯣꯏ ꯍꯥꯡꯉꯦ ꯑꯇꯩ ꯂꯣꯏ ꯃꯟꯗꯦꯗꯅꯤ ꯑꯣꯡꯂꯤ ꯃꯟꯗꯦꯗꯤ ꯍꯥꯡꯗꯦꯕ ꯑꯅꯝꯕ ꯋꯦꯅꯦꯁ ꯂꯣꯏ ꯍꯥꯡꯉꯦ ꯑꯌꯥꯝꯕꯁꯨ ꯂꯧꯒꯦ ꯋꯥꯁꯛꯄꯩꯗꯣ ꯆꯪꯕꯤꯔꯝꯅꯤꯅꯦ ꯃꯣꯏꯁꯨ ꯉꯔꯥꯡ ꯇꯧꯔꯒ ꯄꯥꯔꯃꯤꯁꯟ ꯂꯧꯅꯔꯒ ꯑꯩꯈꯣꯏꯅ ꯉꯁꯤ ꯍꯥꯡꯉꯝꯗ꯭ꯔꯦ ꯀ꯭ꯂꯣꯖ ꯁꯤ ꯃꯩꯇꯩ ꯃꯌꯦꯛꯁꯤꯗꯤ ꯄꯥ ꯍꯩꯇꯦ ꯁꯤ ꯆꯪꯕ ꯌꯥꯔꯝꯃꯣꯏ ꯊꯧꯔꯤ ꯍꯥꯞꯆꯜꯂꯤꯗꯣ ꯌꯥꯗ꯭ꯔꯦ ꯍꯌꯦꯡ ꯀꯪꯂꯥꯗ ꯆꯪꯕꯗ ꯑꯣꯏꯅ ꯂꯥꯏꯚꯇ ꯍꯥꯞꯄꯛꯑꯒꯦ ꯀꯩꯅꯣ ꯍꯨꯏ ꯉꯥꯡ ꯃꯁꯛ ꯎꯠꯂꯣꯏꯗꯤ ꯍꯨꯏ ꯑꯣꯏꯕ ꯑꯩ ꯂꯥꯏꯐꯁꯦ ꯂꯣꯏꯁꯤꯟꯖꯔꯒꯦ ꯀꯪꯂꯥꯁꯨ ꯍꯥꯡꯉꯝꯗ꯭ꯔꯦ ꯀꯣꯟꯅ ꯕꯤ ꯇꯤ ꯄꯥꯔꯛꯇ ꯆꯪꯕꯗ ꯑꯣꯏꯅ ꯎꯠꯂꯛꯑꯒꯦ ꯕꯥꯏ ꯍꯦꯞ ꯑꯦ ꯅꯥꯏꯁ ꯗꯦ